ꯂꯤ ꯖꯨꯡ ꯖꯦ, ꯀꯣꯔꯤꯌꯥꯒꯤ ꯃꯤ ꯑꯣꯏꯗꯣꯏꯅꯤꯀꯣ ꯁꯤꯁꯦ꯫ ꯑꯗꯣ ꯃꯌꯥꯝꯅꯁꯨ ꯍꯦꯟꯅ ꯈꯪꯕꯤꯔꯝꯃꯅꯤ ꯍꯥꯏꯗꯅ ꯈꯟꯖꯩ꯫ ꯃꯍꯥꯛꯀꯤ ꯄꯨꯟꯁꯤ ꯋꯥꯔꯤꯅꯤ ꯉꯁꯤ ꯑꯩꯈꯣꯏꯅ ꯄꯨꯗꯨꯅ ꯂꯥꯛꯂꯤꯕꯁꯤ꯫ ꯃꯍꯥꯛ ꯀꯔꯝꯅ ꯍꯧꯔꯛꯈꯤ, ꯑꯗꯨꯒ ꯃꯍꯥꯛꯁꯤ ꯀꯃꯥꯏ ꯀꯃꯥꯏꯅ ꯍꯤꯡꯂꯤ, ꯃꯍꯥꯛ ꯀꯔꯤ ꯑꯣꯏꯔꯤ ꯍꯥꯏꯕꯅꯆꯤꯡꯕ ꯈꯨꯗꯤꯡꯃꯛ ꯍꯥꯏꯕ ꯇꯥꯔꯦꯀꯣ, ꯄꯨꯝꯅꯃꯛ ꯈꯪꯃꯤꯟꯅꯁꯤ ꯍꯥꯏꯕꯁꯤ ꯊꯝꯖꯕꯒ ꯂꯣꯏꯅꯅ ꯉꯁꯤꯒꯤ ꯋꯥꯔꯤꯁꯤ ꯃꯇꯥꯡꯁꯤꯗ ꯍꯧꯖꯔꯒꯦ꯫ ꯑꯗꯨꯗꯤ ꯃꯌꯥꯝ ꯄꯨꯟꯅ ꯇꯥꯃꯤꯟꯅꯔꯁꯤ꯫ ꯂꯤ ꯖꯨꯡ ꯖꯦ ꯃꯌꯥꯝꯅ ꯊꯣꯏꯗꯣꯛ ꯍꯦꯟꯗꯣꯛꯅ ꯈꯪꯅꯔꯕ ꯀꯣꯔꯤꯌꯥꯟꯒꯤ ꯃꯤꯁꯛ ꯑꯃꯈꯛꯅꯤ꯫ ꯂꯤ ꯖꯨꯡ ꯖꯦꯁꯤ ꯉꯁꯤꯒꯤ ꯚꯤꯗꯤꯑꯣꯁꯤꯗ ꯃꯥꯒꯤ ꯄꯨꯟꯁꯤ ꯋꯥꯔꯤ, ꯍꯧꯔꯛꯄꯗꯒꯤ ꯕꯦꯛꯒ꯭ꯔꯥꯎꯟ, ꯁ꯭ꯀꯨꯂꯤꯡ, ꯀꯦꯔꯤꯌꯔ ꯍꯧꯔꯛꯄ, ꯃꯥꯒꯤ ꯁ꯭ꯇ꯭ꯔꯒꯜ, ꯐꯤꯜꯝꯗ ꯌꯥꯎꯈ꯭ꯔꯕ ꯃꯌꯥꯝꯁꯤ ꯈꯪꯃꯤꯟꯅꯒꯗꯣꯏꯅꯤ꯫ ꯃꯍꯥꯛꯅ ꯑꯦꯛꯇꯔ ꯑꯃ ꯑꯣꯏꯅ ꯀꯝꯗꯧꯅ ꯊꯣꯛꯂꯛꯈꯤ, ꯃꯥꯏ ꯄꯥꯛꯂꯛꯈꯤ ꯍꯥꯏꯕꯒꯤ ꯂꯥꯏꯐ ꯁ꯭ꯇꯣꯔꯤ ꯑꯃꯗꯤ ꯀꯝꯄ꯭ꯂꯤꯠ ꯕꯥꯏꯑꯣꯒ꯭ꯔꯥꯐꯤ ꯄꯨꯟꯅ ꯇꯥꯃꯤꯟꯅꯁꯤ꯫ ꯃꯍꯥꯛꯁꯤ ꯁ꯭ꯀ꯭ꯋꯤꯗ ꯒꯦꯝꯒꯤ ꯁ꯭ꯇꯥꯔ ꯑꯗꯨꯅꯤ ꯍꯥꯏꯕ ꯃꯌꯥꯝꯅ ꯍꯦꯟꯅ ꯈꯪꯕꯤꯔꯝꯂꯒꯅꯤ꯫ ꯃꯍꯥꯛꯀꯤ ꯑꯥꯔꯂꯤ ꯂꯥꯏꯐ ꯑꯃꯗꯤ ꯕꯦꯛꯒ꯭ꯔꯥꯎꯟ ꯇꯥꯃꯤꯟꯅꯔꯁꯤ꯫ ꯂꯤ ꯖꯨꯡ ꯖꯦꯁꯤ ꯗꯤꯁꯦꯝꯕꯔ 15, 1972ꯗ ꯁꯤꯑꯣꯜ, ꯁꯥꯎꯊ ꯀꯣꯔꯤꯌꯥꯗ ꯄꯣꯛꯈꯤꯕꯅꯤ꯫ ꯃꯤꯗꯜ ꯀ꯭ꯂꯥꯁ ꯍꯥꯎꯁꯍꯣꯜ ꯑꯃꯗꯁꯨ ꯆꯥꯎꯔꯛꯈꯤ꯫ ꯌꯥꯝꯅ ꯅꯨꯡꯉꯥꯏꯕ ꯏꯃꯨꯡ ꯑꯃꯗ ꯅꯨꯡꯉꯥꯏꯅ ꯍꯧꯔꯛꯄ ꯑꯣꯏꯈꯤꯗꯦ꯫ ꯔꯤꯂꯦꯇꯤꯚꯂꯤ ꯃꯣꯗꯦꯁ ꯑꯃꯗ ꯆꯥꯎꯔꯛꯈꯤꯕꯅꯤ꯫ ꯂꯣꯏꯅꯅ ꯑꯥꯔꯠ ꯑꯃꯗꯤ ꯐꯦꯁꯟꯁꯤꯗ ꯊꯋꯥꯏ ꯌꯥꯎꯅ ꯍꯧꯔꯛꯈꯤ꯫ ꯉꯜꯂꯤꯉꯩ ꯃꯇꯝꯗꯒꯤ ꯃꯥꯒꯤ ꯑꯦꯀꯥꯗꯃꯤꯛꯇꯁꯨ ꯑꯋꯥꯕ ꯀꯌꯥ ꯑꯃ ꯃꯥꯌꯣꯛꯅꯔꯛꯈꯤ꯫ ꯑꯗꯨꯕꯨ ꯃꯍꯥꯛꯀꯤ ꯍꯥꯏꯠ ꯑꯃꯗꯤ ꯃꯍꯥꯛꯀꯤ ꯁꯥꯔꯞ ꯑꯣꯏꯕ ꯂꯨꯛꯁꯇꯨꯅꯁꯨ ꯃꯤꯁꯤꯡꯕꯨ ꯑꯩꯈꯣꯏꯒꯤ ꯆꯤꯡꯁꯤꯟꯕ ꯑꯃꯗꯤ ꯄꯣꯛꯍꯜꯂꯝꯈꯤ꯫ ꯃꯤꯒꯤ ꯑꯦꯇꯦꯟꯁꯟ ꯑꯦꯇ꯭ꯔꯦꯛ ꯇꯧꯏ꯫ ꯂꯦꯡꯒ꯭ꯋꯦꯖꯇ ꯀꯣꯔꯤꯌꯟ ꯑꯃꯗꯤ ꯕꯦꯁꯤꯛ ꯏꯪꯂꯤꯁ ꯉꯥꯡꯕ ꯉꯝꯃꯤ꯫ ꯁ꯭ꯀꯨꯂꯤꯡ ꯑꯃꯗꯤ ꯑꯦꯖꯨꯀꯦꯁꯟꯁꯤ ꯂꯤꯅ ꯗꯣꯡꯒꯨꯛ ꯌꯨꯅꯤꯚꯔꯁꯤꯇꯤꯗ ꯊꯤꯌꯦꯇꯔ ꯑꯃꯗꯤ ꯐꯤꯜꯝ ꯇꯝꯈꯤ꯫ ꯃꯗꯨꯒꯤ ꯃꯍꯩꯗꯨꯅ ꯐ꯭ꯌꯨꯆꯔꯗ ꯇꯧꯔꯛꯀꯗꯕ ꯑꯦꯛꯇꯤꯡꯁꯤꯡꯗ ꯆꯥꯎꯅ ꯃꯇꯦꯡ ꯄꯥꯡꯕꯤꯈꯤꯕ ꯑꯣꯏ꯫ ꯐꯥꯎꯟꯗꯦꯁꯟ ꯁ꯭ꯀꯤꯜ ꯑꯃꯁꯨ ꯑꯣꯏꯈꯤ꯫ ꯃꯍꯥꯛꯅ ꯇꯝꯃꯛꯄ ꯚꯣꯏꯁ ꯃꯣꯗ꯭ꯌꯨꯂꯦꯁꯟ, ꯃꯨꯚꯃꯦꯟꯠ ꯑꯃꯗꯤ ꯑꯦꯛꯇꯤꯡ ꯃꯦꯊꯗ ꯀꯌꯥ ꯑꯃ ꯀꯣꯔꯤꯌꯟ ꯇ꯭ꯔꯦꯗꯤꯁꯟꯒꯤ ꯃꯔꯤ ꯂꯩꯅꯅ ꯇꯝꯈꯤ꯫ ꯁꯤꯑꯣꯜꯒꯤ ꯂꯣꯀꯦꯜ ꯁ꯭ꯀꯨꯜꯗ ꯇꯝꯈꯤꯕꯅꯤ꯫ ꯀꯣꯂꯦꯖꯇ ꯗꯣꯡꯒꯨꯛ ꯌꯨꯅꯤꯚꯔꯁꯤꯇꯤꯗ ꯇꯝꯈꯤ꯫ ꯃꯍꯥꯛ ꯍꯦꯕꯤꯠ ꯑꯃꯗꯤ ꯄꯔꯁꯅꯦꯂꯤꯇꯤꯗ ꯖꯤꯝ ꯔꯤꯒꯨꯂꯔ ꯑꯣꯏꯅ ꯁꯥꯟꯅꯩ꯫ ꯑꯍꯟ ꯑꯣꯏꯔꯛꯑꯕ ꯇꯥꯔꯒꯁꯨ ꯐꯖꯅ ꯐꯤꯖꯤꯛꯇꯨ ꯃꯦꯟꯇꯦꯟ ꯇꯧꯔꯒ ꯊꯝꯖꯩ꯫ ꯂꯤꯁꯨ ꯃꯍꯥꯛꯀꯤ ꯁ꯭ꯇꯥꯏꯜꯗꯨꯒꯤꯗꯃꯛꯇꯁꯨ ꯈꯪꯅꯩ꯫ ꯐꯦꯁꯟ ꯃꯦꯒꯥꯖꯤꯟꯗꯁꯨ ꯑꯗꯨꯃꯛ ꯎꯕ ꯐꯪꯉꯤ꯫ ꯑꯥꯔꯠ ꯂꯚꯔ ꯑꯃꯁꯨꯅꯤ, ꯃꯣꯗꯔꯟ ꯑꯥꯔꯠ ꯀꯂꯦꯛꯇꯔ ꯑꯃꯁꯨ ꯑꯣꯏ꯫ ꯂꯣꯏꯅꯅ ꯌꯪ ꯑꯥꯔꯇꯤꯁꯁꯤꯡꯕꯨꯁꯨ ꯁꯄꯣꯔꯠ ꯐꯖꯅ ꯇꯧꯏ꯫ ꯃꯍꯥꯛꯀꯤ ꯄꯔꯁꯅꯦꯜ ꯃꯦꯇꯔꯁ ꯄꯨꯝꯅꯃꯛ ꯄ꯭ꯔꯥꯏꯚꯦꯠ ꯑꯣꯏꯅ ꯊꯝꯃꯤ, ꯂꯣꯏꯅꯅ ꯄꯕ꯭ꯂꯤꯛꯇꯁꯨ ꯔꯦꯌꯔ ꯑꯣꯏꯅ ꯎꯕ ꯐꯪꯉꯤ꯫ ꯀꯦꯔꯤꯌꯔ ꯑꯃꯗꯤ ꯐꯤꯜꯝ ꯍꯧꯔꯛꯄꯒꯤ ꯇꯥꯡꯀꯛ ꯍꯥꯏꯕ ꯇꯥꯔꯒꯗꯤ 1993ꯗꯒꯤꯅ 1998 ꯐꯥꯎꯕꯁꯤ ꯃꯍꯥꯛꯀꯤ ꯀꯦꯔꯤꯌꯔꯒꯤ ꯑꯩꯈꯣꯏꯒꯤ ꯑꯉꯟꯕ ꯇꯥꯡꯀꯛꯅꯤ, ꯐꯥꯔꯁ ꯁ꯭ꯇꯦꯖꯅꯤ ꯍꯥꯏꯕ ꯇꯥꯔꯦ꯫ ꯂꯤꯁꯤ ꯃꯣꯗꯦꯜ ꯑꯃ ꯑꯣꯏꯅ ꯂꯩꯔꯝꯃꯤ꯫ ꯑꯦꯛꯇꯤꯡꯗ ꯇꯥꯔꯛꯇ꯭ꯔꯤꯉꯩ ꯃꯃꯥꯡꯗ ꯃꯍꯥꯛꯀꯤ ꯇꯤꯚꯤ ꯗꯦꯕ꯭ꯌꯨꯅ 1993ꯒꯤ ꯗ꯭ꯔꯃꯥ ꯗꯥꯏꯅꯣꯁꯣꯔ ꯇꯤꯆꯔ ꯍꯥꯏꯔꯤꯕꯁꯤꯗ ꯗꯦꯕ꯭ꯌꯨ ꯇꯧꯔꯛꯈꯤꯕꯅꯤ꯫ ꯑꯗꯨꯕꯨ ꯁꯦꯟꯒ꯭ꯂꯥꯁ ꯍꯥꯏꯔꯤꯕ 1995ꯀꯤ ꯗ꯭ꯔꯃꯥꯁꯤꯗ ꯃꯍꯥꯛꯀꯤ ꯔꯣꯜ ꯃꯤꯌꯥꯝꯅ ꯍꯦꯟꯅ ꯄꯥꯝꯅꯔꯝꯈꯤ, ꯃꯗꯨꯅ ꯏꯟꯗꯁꯇ꯭ꯔꯤꯗꯁꯨ ꯈꯪꯅꯕ ꯍꯦꯜꯂꯝꯈꯤ꯫ ꯃꯈꯥ ꯇꯥꯅ ꯍꯦꯟꯅ ꯃꯤꯌꯥꯝꯅ ꯈꯪꯅꯕ ꯑꯃꯗꯤ ꯍꯤꯠ ꯑꯣꯏꯈꯤꯕ ꯍꯥꯏꯕ ꯇꯥꯔꯒꯗꯤ ꯁꯦꯟꯒ꯭ꯂꯥꯁꯁꯤꯁꯨ ꯑꯃꯅꯤ, ꯀꯣꯔꯤꯌꯥꯒꯤꯅꯤ꯫ ꯀꯣꯔꯤꯌꯥꯒꯤ ꯍꯥꯏꯌꯦꯁ ꯔꯦꯇꯦꯗ ꯗ꯭ꯔꯃꯥꯁꯤꯡꯒꯤ ꯃꯅꯨꯡꯗ ꯑꯃꯅꯤ꯫ ꯐꯤꯜꯝꯗ ꯃꯥꯏ ꯄꯥꯛꯂꯛꯈꯤꯕ ꯇꯥꯡꯀꯛ ꯍꯥꯏꯕ ꯇꯥꯔꯒꯗꯤ ꯐꯤꯜꯝ ꯀꯦꯔꯤꯌꯔꯗ ꯑꯦꯟ ꯑꯦꯐꯤꯌꯔ ꯍꯥꯏꯔꯤꯕ 1998ꯀꯤ ꯐꯤꯜꯝ ꯑꯃꯗꯤ ꯂꯤꯜ ꯃꯦꯌꯔ ꯍꯥꯏꯗꯣꯏꯔꯥ ꯀꯩꯅꯣ ꯈꯪꯗ꯭ꯔꯦꯀꯣ ꯁꯤꯁꯦ꯫ ꯍꯥꯏꯔꯤꯕ 2000ꯒꯤ ꯐꯤꯜꯝꯁꯤꯗꯒꯤ ꯏꯟꯇꯔꯅꯦꯁꯅꯦꯜꯒꯤ ꯊꯥꯛ ꯌꯧꯗꯨꯅ ꯏꯟꯇꯔꯅꯦꯁꯅꯦꯜꯗꯒꯤ ꯑꯦꯀ꯭ꯂꯦꯝ ꯀꯌꯥ ꯑꯃ ꯂꯥꯛꯈꯤꯕꯅꯤ꯫ ꯍꯣꯂꯤꯋꯨꯗ ꯔꯤꯃꯦꯛ ꯗ ꯂꯦꯛ ꯍꯥꯎꯁ 2006ꯄꯨꯁꯨ ꯏꯟꯁꯄꯥꯌꯔ ꯑꯣꯏꯈꯤ꯫ 2000ꯒꯤ ꯃꯇꯝꯗ ꯃꯥꯒꯤ ꯚꯔꯁꯦꯇꯥꯏꯂꯤꯇꯤ, ꯃꯍꯥꯛꯅ ꯇꯧꯕ ꯉꯝꯕ ꯀꯌꯥꯗ ꯎꯕ ꯐꯪꯈꯤ꯫ ꯂꯤꯅ ꯗꯥꯏꯚꯔꯁ ꯑꯣꯏꯕ ꯑꯃꯗꯤ ꯆꯦꯂꯦꯟꯖꯤꯡ ꯑꯣꯏꯕ ꯔꯣꯜ ꯀꯌꯥ ꯑꯃ ꯇ꯭ꯔꯥꯏ ꯇꯧꯔꯛꯇꯨꯅ ꯑꯃꯨꯛꯀ ꯍꯦꯟꯅ ꯔꯤꯄꯨꯇꯦꯁꯟꯗꯨ ꯇꯥꯟꯈꯠꯂꯛꯈꯤꯕꯅꯤ꯫ ꯃꯍꯥꯛꯀꯤ ꯐꯤꯜꯝ ꯈꯔ ꯄꯜꯂꯕꯗ City of the Rising Sun 1999, action drama ꯑꯃꯅꯤ꯫ ꯑꯗꯨꯒ ꯂꯥꯁ ꯄ꯭ꯔꯤꯖꯟ 2001, ꯏꯃꯣꯁꯅꯦꯜ ꯔꯣꯃꯥꯟꯇꯤꯛ ꯗ꯭ꯔꯃꯥꯅꯤ꯫ ꯗ ꯍꯥꯎꯁꯃꯦꯗ 2010, ꯃꯁꯤ ꯑꯩꯈꯣꯏꯒꯤ ꯄ꯭ꯔꯤꯃꯤꯌꯔ ꯇꯧꯈꯤꯕꯁꯤ ꯀꯦꯅꯟꯁꯇꯅꯤ꯫ ꯀ꯭ꯔꯤꯇꯤꯀꯦꯂꯤ ꯑꯦꯀ꯭ꯂꯦꯝ ꯐꯪꯈꯤꯕꯅꯤ꯫ ꯅ꯭ꯌꯨ ꯋꯥꯔꯜꯗ 2013, ꯒ꯭ꯔꯤꯇꯤ ꯒꯦꯡꯁꯇꯔ ꯗ꯭ꯔꯃꯥꯅꯤ꯫ ꯃꯁꯤꯁꯨ ꯒ꯭ꯂꯣꯕꯦꯂꯤ ꯊꯥꯡꯒꯠꯅꯔꯛꯈꯤ꯫ ꯗ ꯊꯤꯐ 2012, ꯃꯁꯤꯁꯨ ꯀꯣꯔꯤꯌꯥꯒꯤ ꯍꯥꯏꯌꯦꯁ ꯒ꯭ꯔꯣꯁꯤꯡ ꯐꯤꯜꯝꯁꯤꯡꯒꯤ ꯃꯅꯨꯡꯗ ꯑꯃꯅꯤ꯫ ꯔꯤꯁꯦꯟꯠ ꯀꯦꯔꯤꯌꯔꯒꯤ ꯃꯇꯥꯡꯗ ꯄꯜꯂꯕꯗ ꯒ꯭ꯂꯣꯕꯦꯜꯒꯤ ꯊꯥꯛꯇ ꯃꯥꯏ ꯄꯥꯛꯄ ꯑꯃ ꯑꯣꯏꯈꯤꯕꯁꯤ ꯍꯟꯗꯛꯀꯤ ꯑꯅꯧꯕ ꯁꯦꯔꯤꯁ ꯁ꯭ꯀ꯭ꯋꯤꯗ ꯒꯦꯝꯁꯤꯗꯒꯤꯅꯤ꯫ 2021ꯗ ꯂꯤꯅ ꯁꯤꯌꯣꯡ ꯖꯤ ꯍꯨꯟ ꯀꯧꯕ ꯔꯣꯜ ꯑꯃ ꯁꯥꯈꯤ ꯅꯦꯠꯐ꯭ꯂꯤꯛꯁꯀꯤ ꯁ꯭ꯀ꯭ꯋꯤꯗ ꯒꯦꯝ ꯁꯦꯔꯤꯁꯇ꯫ ꯃꯍꯥꯛꯀꯤ ꯔꯣꯜꯁꯤ ꯗꯦꯠ ꯔꯤꯗꯟ ꯄ꯭ꯔꯣꯇꯥꯒꯣꯅꯤꯁ꯭ꯠꯅꯤ꯫ ꯃꯁꯤꯗꯒꯤ ꯃꯍꯥꯛ ꯋꯥꯔꯜꯗ ꯋꯥꯏꯗ ꯐꯥꯎꯈꯤꯕꯅꯤ ꯍꯥꯏꯕ ꯇꯥꯔꯦ꯫ ꯂꯣꯏꯅꯅ ꯋꯥꯔꯜꯗ ꯋꯥꯏꯗꯀꯤ ꯐꯦꯟ ꯐꯦꯚꯔꯥꯏꯠ ꯁ꯭ꯇꯥꯔ ꯑꯃꯁꯨ ꯑꯣꯏꯈꯤ꯫ ꯄ꯭ꯔꯥꯏꯝ ꯇꯥꯏꯝ ꯑꯦꯃꯤ ꯑꯦꯋꯥꯔꯗꯁ 2022ꯗ ꯑꯥꯎꯠꯁ꯭ꯇꯦꯟꯗꯤꯡ ꯂꯤꯗ ꯑꯦꯛꯇꯔ ꯑꯦꯋꯥꯔꯗ ꯂꯧꯈꯤ꯫ ꯃꯁꯤꯒꯤ ꯀꯦꯇꯦꯒꯣꯔꯤꯁꯤ ꯀꯥꯕ ꯉꯝꯕ ꯑꯍꯥꯟꯕ ꯑꯦꯁꯤꯌꯥꯟ ꯑꯣꯏꯈꯤ꯫ ꯗꯤꯔꯦꯛꯇꯣꯔꯤꯌꯦꯜ ꯗꯦꯕ꯭ꯌꯨꯠ ꯑꯣꯏꯅ 2022ꯗ ꯃꯍꯥꯛꯅ ꯄꯣꯂꯤꯇꯤꯀꯦꯜ ꯊ꯭ꯔꯤꯂꯔ ꯍꯟꯠꯁꯤ ꯗꯤꯔꯦꯛ ꯇꯧꯈꯤ꯫ ꯃꯁꯤ ꯄ꯭ꯔꯤꯃꯤꯌꯔ ꯇꯧꯈꯤꯕꯁꯨ ꯀꯦꯅꯟꯁ ꯐꯤꯜꯝ ꯐꯦꯁꯇꯤꯚꯦꯜꯗ ꯇꯧꯈꯤꯕꯅꯤ꯫ ꯔꯤꯂꯦꯁꯟꯁꯤꯞꯀꯤ ꯃꯇꯥꯡꯗ ꯍꯥꯏꯕ ꯇꯥꯔꯒꯗꯤ ꯂꯤ ꯖꯨꯡ ꯖꯦꯁꯤ ꯂꯣꯡ ꯇꯔꯝ ꯔꯤꯂꯦꯁꯟꯁꯤꯞ ꯂꯩꯔꯝꯈꯤ LMC ꯂꯤꯌꯣꯡꯒ, ꯁꯦꯝꯁꯪ ꯍꯥꯌꯔ ꯂꯤ ꯖꯦ ꯌꯣꯡꯒꯤ ꯑꯦꯛꯁ ꯋꯥꯏꯐꯅꯤ ꯍꯥꯏꯕ ꯇꯥꯔꯦ꯫ ꯍꯥꯏꯔꯤꯕ ꯅꯨꯄꯤ ꯋꯦꯜꯗꯤ ꯕꯤꯖꯤꯅꯦꯁ ꯋꯨꯃꯦꯟ ꯑꯃꯗꯤ ꯑꯩꯈꯣꯏꯒꯤ ꯁꯣꯁꯤꯌꯦꯂꯥꯏꯠ ꯑꯃꯅꯦꯕ꯫ ꯃꯦꯗꯤꯌꯥ ꯑꯦꯇꯦꯟꯁꯟ ꯀꯌꯥ ꯑꯃ ꯐꯪꯉꯤ, ꯑꯗꯨꯕꯨ ꯃꯈꯣꯏ ꯑꯅꯤꯒꯤ ꯔꯤꯂꯦꯁꯟꯁꯤꯞꯁꯤ ꯐꯣꯡꯗꯅ ꯔꯨꯃꯔꯁ ꯂꯩꯍꯟꯗꯅ ꯊꯝꯃꯤ꯫ ꯍꯧꯖꯤꯛꯀꯤ ꯑꯣꯏꯕ ꯂꯤꯒꯤ ꯔꯤꯂꯦꯁꯟꯁꯤꯞ ꯁ꯭ꯇꯦꯇꯁꯁꯤ ꯃꯍꯥꯛ ꯂꯨꯍꯣꯡꯗ꯭ꯔꯤ꯫ ꯃꯥꯒꯤ ꯄꯥꯔꯠꯅꯔꯅ LMC ꯔꯤꯌꯣꯡꯅꯤ꯫ ꯀꯟꯇ꯭ꯔꯣꯚꯔꯁꯤꯁꯀꯤ ꯃꯇꯥꯡꯗ ꯍꯥꯏꯕ ꯇꯥꯔꯒꯗꯤ, ꯂꯤ ꯀꯨꯏꯅ ꯏꯟꯗꯁꯇ꯭ꯔꯤꯁꯇ ꯂꯩꯔꯛꯑꯦ, ꯑꯗꯨꯕꯨ ꯀ꯭ꯂꯤꯟ ꯏꯃꯦꯖ ꯑꯃ ꯑꯗꯨꯝ ꯃꯦꯟꯇꯦꯟ ꯇꯧꯔꯒ ꯂꯥꯛꯈꯤ꯫ ꯑꯗꯨꯕꯨ ꯀ꯭ꯔꯤꯇꯤꯁꯤꯖꯝ ꯈꯔꯗꯣ ꯃꯥꯌꯣꯛꯅꯩ, ꯃꯗꯨꯗꯤ ꯃꯍꯥꯛꯅ ꯄꯥꯋꯔꯐꯨꯜ ꯕꯤꯖꯤꯅꯦꯁ ꯋꯨꯃꯦꯟ ꯑꯃꯒ ꯔꯤꯂꯦꯁꯟꯁꯤꯞꯇ ꯂꯩꯕ ꯃꯔꯝꯅ ꯃꯥꯒꯤ ꯊꯕꯛꯇ ꯃꯇꯦꯡ ꯇꯧꯔꯝꯒꯅꯤ ꯍꯥꯏꯕꯅꯆꯤꯡꯕ ꯀꯌꯥ ꯑꯃ ꯉꯥꯡꯅꯩ꯫ ꯑꯇꯣꯞꯄ ꯑꯃꯅ, ꯃꯍꯥꯛꯅ ꯉꯜꯂꯤꯉꯩ ꯃꯇꯝꯗ ꯔꯦꯁꯇꯨꯔꯦꯟꯠꯇ ꯕꯤꯖꯤꯅꯦꯁ ꯏꯟꯚꯦꯁꯠꯃꯦꯟꯠ ꯇꯧꯈꯤꯕ ꯈꯔ ꯐꯦꯜ ꯑꯣꯏꯔꯛꯈꯤ꯫ ꯑꯗꯨꯝꯅ ꯃꯥꯏꯅꯔ ꯐꯥꯏꯅꯥꯟꯁꯤꯌꯦꯜ ꯂꯣꯁ ꯈꯔꯁꯨ ꯃꯥꯌꯣꯛꯅꯕ ꯇꯥꯔꯝꯈꯤ꯫ ꯏꯟꯗꯁꯇ꯭ꯔꯤ ꯀ꯭ꯔꯤꯇꯤꯛ ꯍꯥꯏꯕ ꯇꯥꯔꯒꯗꯤ, ꯃꯍꯥꯛ ꯔꯣꯜ ꯁꯦꯂꯦꯛꯇꯤꯚ ꯑꯣꯏꯕꯒꯤꯗꯃꯛꯇ ꯑꯃꯗꯤ ꯀꯃꯔꯁꯤꯌꯦꯜ ꯁꯤꯅꯦꯃꯥ ꯑꯦꯚꯣꯏꯗ ꯇꯧꯏ ꯍꯥꯏꯗꯨꯅ ꯀ꯭ꯔꯤꯇꯤꯁꯥꯏꯖ ꯇꯧꯏ꯫ 2000ꯒꯤ ꯃꯇꯝꯗ ꯐꯤꯂꯥꯟꯊ꯭ꯔꯣꯄꯤ ꯑꯃꯗꯤ ꯁꯣꯁꯤꯌꯦꯜ ꯋꯥꯔꯛꯀꯤ ꯃꯇꯥꯡꯗ ꯄꯜꯂꯕꯗ, ꯃꯍꯥꯛꯅ ꯀꯣꯔꯤꯌꯟ ꯑꯥꯔꯇꯤꯁ ꯁꯄꯣꯔꯠ ꯇꯧꯏ꯫ ꯃꯃꯥꯡꯗꯁꯨ ꯄꯟꯖꯈꯤꯕꯗꯨꯅꯤ, ꯂꯣꯏꯅꯅ ꯆꯦꯔꯤꯇꯤ ꯇꯧꯔꯛꯄ ꯃꯇꯝꯗꯁꯨ ꯄꯥꯔꯇꯤꯁꯤꯄꯦꯠ ꯇꯧꯏ꯫ ꯀꯣꯚꯤꯗ-19ꯒꯤ ꯑꯦꯗ ꯃꯇꯝꯗꯁꯨ ꯗꯣꯅꯦꯠ ꯆꯥꯎꯅ ꯇꯧꯏ, ꯔꯤꯂꯤꯐ ꯐꯟꯗ꯫ ꯁ꯭ꯀꯣꯂꯔꯁꯤꯞꯁꯀꯤ ꯃꯇꯥꯡꯗ ꯁꯥꯇ꯭ꯔ ꯁꯥꯇ꯭ꯔꯤ ꯀꯌꯥꯗ ꯐꯥꯏꯅꯥꯟꯁꯤꯌꯦꯜ ꯁꯄꯣꯔꯠ ꯑꯣꯏꯅ ꯃꯇꯦꯡ ꯄꯥꯡꯉꯤ꯫ ꯑꯦꯅꯤꯃꯦꯜ ꯋꯦꯜꯐꯦꯌꯔꯒꯤꯗꯃꯛꯇ ꯑꯣꯀꯦꯖꯅꯦꯂꯤ ꯑꯣꯏꯅ ꯑꯦꯗꯚꯣꯀꯦꯠ ꯇꯧꯏ꯫ ꯄꯦꯠ ꯑꯦꯗꯣꯞꯁꯟꯒꯤ ꯃꯇꯥꯡꯗ ꯑꯣꯏꯔꯒꯁꯨ, ꯀ꯭ꯔꯨꯌꯦꯜꯇꯤ ꯄ꯭ꯔꯤꯚꯦꯟꯁꯟꯒꯤ ꯃꯇꯥꯡꯗ ꯑꯣꯏꯔꯒꯁꯨ꯫ ꯁꯥꯎꯊ ꯀꯣꯔꯤꯌꯥꯒꯤ one of the most versatile ꯑꯃꯗꯤ ꯔꯦꯁꯄꯦꯛꯇꯦꯗ ꯑꯦꯛꯇꯔ ꯍꯥꯏꯔꯒꯗꯤ ꯃꯍꯥꯛꯁꯨ ꯑꯃꯅꯤ꯫ ꯃꯦꯟ ꯁ꯭ꯇ꯭ꯔꯤꯝ ꯁꯤꯅꯦꯃꯥꯗ ꯊꯣꯛꯂꯛꯇꯨꯅ ꯑꯆꯧꯕ ꯃꯤꯁꯛ ꯑꯃ ꯑꯣꯏꯔꯦ ꯉꯁꯤꯗꯤ꯫ ꯃꯍꯥꯛꯀꯤ ꯇ꯭ꯔꯥꯟꯁꯐꯣꯔꯃꯦꯁꯟꯁꯤ, ꯍꯥꯏꯕꯗꯤ ꯅꯦꯁꯅꯦꯜ ꯁ꯭ꯇꯥꯔ ꯑꯃ ꯑꯣꯏꯔꯝꯕꯗꯒꯤ ꯈꯪꯍꯧꯗꯅ ꯒ꯭ꯂꯣꯕꯦꯜ ꯑꯥꯏꯀꯣꯟ ꯑꯃ ꯁ꯭ꯀ꯭ꯋꯤꯗ ꯒꯦꯝꯗꯒꯤ ꯑꯣꯏꯔꯛꯈꯤꯕꯁꯤ ꯃꯍꯥꯛꯀꯤ ꯑꯣꯏꯅ ꯃꯣꯁ ꯔꯤꯃꯥꯔꯀꯦꯕꯜ ꯁꯛꯁꯦꯁ ꯁ꯭ꯇꯣꯔꯤ ꯑꯃꯅꯤ ꯀꯣꯔꯤꯌꯟ ꯑꯦꯟꯇꯔꯇꯦꯟꯃꯦꯟꯠ ꯍꯤꯁꯇ꯭ꯔꯤꯗ꯫ ꯃꯁꯤꯅꯤ ꯂꯤꯒꯤ ꯄꯨꯟꯁꯤꯒꯤ ꯍꯥꯏꯂꯥꯏꯠ ꯍꯥꯏꯕ ꯇꯥꯔꯒꯗꯤ꯫ ꯑꯁꯨꯝꯅ ꯀꯣꯔꯤꯌꯟ ꯑꯦꯛꯇꯔ ꯑꯃꯗꯤ ꯑꯦꯛꯇ꯭ꯔꯦꯁꯀꯤ ꯄꯨꯟꯁꯤ ꯋꯥꯔꯤꯒꯤ ꯃꯇꯥꯡꯗ ꯇꯥꯕꯤꯅꯤꯡꯕ, ꯈꯪꯕꯤꯅꯤꯡꯕ ꯂꯩꯕ ꯇꯥꯔꯒꯁꯨ ꯀꯃꯦꯟꯇ ꯍꯥꯏꯕꯤꯔꯝꯃꯨ, ꯁꯣꯏꯗꯅ ꯑꯩꯈꯣꯏꯅ ꯍꯥꯞꯆꯔꯛꯀꯦ꯫ ꯑꯦꯅꯤ ꯇꯣꯄꯤꯛꯇ ꯇꯥꯅꯤꯡꯕ ꯂꯩꯔꯒꯁꯨ ꯀꯃꯦꯟ ꯇꯧꯕꯤꯔꯝꯃꯨ ꯍꯥꯏꯕꯁꯤ ꯊꯝꯖꯕꯒ ꯂꯣꯏꯅꯅ ꯉꯁꯤꯒꯤ ꯋꯥꯔꯤꯁꯤ ꯃꯇꯥꯡꯁꯤꯗ ꯂꯣꯏꯁꯤꯟꯖꯔꯒꯦ꯫ ꯑꯁꯤꯒꯨꯝꯂꯕ ꯏꯟꯇꯔꯦꯁꯇꯤꯡ ꯑꯣꯏꯕ ꯋꯥꯔꯤ ꯃꯌꯥꯝ ꯑꯃ ꯑꯩꯈꯣꯏꯒꯤ ꯆꯦꯅꯦꯜꯁꯤꯗ ꯇꯥꯕꯤꯅꯤꯡꯕ ꯂꯩꯕ ꯇꯥꯔꯒꯁꯨ ꯑꯩꯈꯣꯏꯒꯤ ꯆꯦꯅꯦꯜꯁꯤ ꯆꯪꯕꯤꯗꯨꯅ ꯋꯥꯔꯤ ꯑꯅꯧ ꯑꯅꯧꯕ ꯊꯥꯒꯠꯂꯛꯄ ꯉꯥꯏꯗꯨꯅ ꯂꯩꯕꯤꯌꯨ ꯍꯥꯏꯕꯁꯤ ꯊꯝꯖꯕꯒ ꯂꯣꯏꯅꯅ ꯉꯁꯤꯒꯤ ꯋꯥꯔꯤꯁꯤ ꯃꯇꯥꯡꯁꯤꯗ ꯂꯣꯏꯁꯤꯟꯖꯔꯒꯦ꯫ ꯃꯊꯪꯒꯤ ꯋꯥꯔꯤꯗ ꯅꯨꯡꯉꯥꯏꯕ ꯋꯥꯔꯤ ꯑꯃꯃꯨꯛ ꯄꯨꯗꯨꯅ ꯂꯥꯛꯀꯦ꯫ ꯑꯗꯨꯗ ꯑꯃꯨꯛ ꯃꯌꯥꯝ ꯄꯨꯟꯅ ꯊꯦꯡꯅꯔꯁꯤ꯫ ꯌꯥꯏꯐꯔꯦ꯫